ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯑꯍꯥꯟꯕꯃꯛꯇꯗ ꯅꯣꯂꯨꯛꯅ ꯈꯨꯔꯨꯝꯖꯔꯤ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ ꯆꯥꯟꯕꯤꯗꯨꯅ ꯂꯥꯏꯛ ꯁꯦꯌꯔ ꯁꯕꯁꯀ꯭ꯔꯥꯏꯕ ꯇꯧꯕꯤꯕꯒ ꯂꯣꯏꯅꯅ ꯕꯦꯜ ꯕꯇꯟ ꯑꯥꯏꯀꯣꯟ ꯑꯗꯨꯁꯨ ꯑꯣꯟ ꯇꯧꯕꯤꯔꯝꯃꯨ ꯃꯁꯤꯅ ꯆꯦꯅꯦꯜ ꯑꯁꯤꯒꯤ ꯑꯅꯧꯕ ꯋꯥꯔꯤꯁꯤꯡ ꯊꯥꯒꯠꯂꯛꯄ ꯃꯇꯝꯗ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛꯇꯅꯤ ꯉꯁꯤꯁꯨ ꯃꯌꯥꯝꯒꯤꯗꯃꯛ ꯍꯥꯎꯕꯝ ꯄ꯭रिꯌꯣ ꯀꯨꯃꯥꯔꯒꯤ ꯋꯥꯔꯤ ꯍꯩꯔꯣꯜ ꯍꯥꯏꯅ ꯃꯤꯡꯊꯣꯟꯕ ꯂꯥꯏꯔꯤꯛ ꯑꯁꯤꯗꯒꯤ ꯋꯥꯔꯤ 15 ꯈꯛ ꯄꯨꯗꯨꯅ ꯂꯥꯛꯆꯔꯤ ꯍꯧꯖꯤꯛ ꯇꯥꯃꯤꯟꯅꯔꯁꯤ ꯑꯍꯥꯟꯕ ꯋꯥꯔꯤ ꯃꯆꯥ ꯂꯥꯏꯕꯛ ꯊꯝꯕꯥꯜ ꯁꯥꯠꯄ ꯅꯤꯜꯕꯤꯔ ꯑꯃꯗꯤ ꯙꯅꯆꯔꯟꯒꯤ ꯃꯆꯥꯅꯨꯄꯥ ꯑꯅꯤꯅ ꯃꯦꯗꯤꯀꯦꯜ ꯏꯟꯇ꯭ꯔꯥꯟꯁ ꯊꯥꯃꯤꯟꯅꯈꯤꯕꯗꯨ ꯑꯅꯤꯃꯛ ꯃꯥꯏ ꯄꯥꯛꯂꯛꯏ ꯃꯗꯨꯗ ꯅꯨꯡꯉꯥꯏꯃꯟꯈꯤꯗꯨꯅ ꯙꯅꯆꯔꯟ ꯅꯤꯜꯕꯤꯔ ꯎꯅꯕ ꯂꯥꯛꯏ ꯑꯩꯁꯨ ꯂꯥꯛꯀꯦ ꯇꯧꯔꯝꯃꯤꯕꯅꯤ ꯅꯨꯡꯉꯥꯏꯔꯦ ꯌꯥꯝ ꯅꯨꯡꯉꯥꯏꯔꯦ ꯆꯥꯛ ꯑꯍꯥꯎꯕ ꯑꯃ ꯁꯤꯜꯂꯛꯑꯒꯦ ꯍꯣꯏꯅꯦ ꯅꯨꯃꯤꯗꯥꯡ ꯍꯦꯛꯇ ꯇꯧꯔꯁꯤꯅꯦ ꯑꯩꯁꯨ ꯀꯩꯅꯣ ꯈꯔ ꯄꯨꯔꯛꯑꯒꯦ ꯃꯆꯥꯅꯨꯄꯥ ꯑꯍꯜ ꯊꯣꯛꯂꯛꯄꯗꯨꯗ ꯃꯥꯗꯤ ꯀꯩ ꯌꯧꯈ꯭ꯔꯦ ꯀꯔꯤ ꯇꯝꯂꯤ ꯃꯥꯗꯤ MCS ꯈꯟꯗꯨꯅ ꯆꯪꯈ꯭ꯔꯕꯅꯤ ꯌꯥꯝ ꯐꯔꯦꯅꯦ ꯑꯗꯣ ꯌꯥꯏꯃꯗꯨꯗꯤ ꯃꯥꯏ ꯋꯥꯁꯤꯗꯤ ꯇꯣꯛꯑꯁꯤꯗ ꯆꯤꯟꯁꯤꯅꯒ ꯄꯟꯅꯤꯡꯗꯦ ꯇꯁꯦꯡꯅ ꯄꯟꯅꯤꯡꯗꯦ ꯀꯩꯅꯣꯅꯦ ꯅꯪꯅ ꯍꯥꯏꯔꯤꯁꯤꯕꯣ ꯅꯆꯥꯗꯕꯨ ꯀꯅꯥꯕꯨ ꯂꯧꯕꯅꯣ ꯈꯪꯗꯦ ꯈꯗ꯭ꯔꯛ ꯃꯗ꯭ꯔꯛ ꯑꯣꯏꯗ ꯄꯥꯗ ꯀꯅꯥꯏ ꯂꯩꯀꯥꯏꯒꯤ ꯉꯥꯅꯨ ꯌꯦꯟꯕꯨ ꯃꯥꯡꯉꯕ ꯃꯥ ꯊꯤꯕ ꯍꯦꯛꯇ ꯂꯥꯛꯇꯧꯔꯤꯅꯤ ꯄꯨꯔꯥ ꯃꯥꯡꯉꯕ ꯑꯉꯥꯡ ꯍꯥꯏꯗꯨꯅꯤꯗ ꯀꯗꯥꯏꯗꯒꯤ ꯌꯥꯝ ꯐꯔꯕꯅꯤꯀꯣ ꯃꯍꯩꯅ ꯀꯗꯥꯏ ꯐꯥꯎ ꯃꯗꯨꯗꯪꯒ ꯈꯪꯅꯤꯡꯉꯤ ꯀꯩꯅꯣ ꯍꯥꯏꯕꯤꯔꯤꯁꯤꯕꯣ ꯃꯍꯩꯗꯨꯁꯨ ꯃꯦꯇ꯭ꯔꯤꯛꯇꯩ ꯍꯦꯟꯕ ꯉꯝꯗ꯭ꯔꯕꯅꯤ ꯃꯥꯂꯣ ꯆꯞ ꯆꯥꯔꯕꯅꯤ ꯅꯪ ꯅꯔꯥꯏꯕꯛ ꯁꯥꯊꯤꯅ ꯐꯔꯕꯅꯤꯀꯣ ꯁꯥꯊꯤꯅ ꯐꯔꯕꯅꯤ ꯃꯥꯏ ꯍꯛꯇꯛꯇ ꯄꯨꯡꯂꯪ ꯂꯪꯕ ꯍꯥꯏꯕꯗꯣ ꯁꯣꯏꯗ꯭ꯔꯕꯅꯤ ꯅꯪꯒꯤꯁꯤꯕꯨ ꯑꯩꯕꯨ ꯀꯔꯦꯝꯅꯔꯤꯕ꯭ꯔꯥ ꯅꯠꯇꯦ ꯀꯗꯥꯏꯗꯒꯤ ꯁꯤꯅꯤꯗ ꯃꯤꯅꯤꯁꯇꯔ ꯑꯃ ꯑꯣꯏꯕꯗ ꯆꯪꯗꯕ ꯌꯥꯗꯕ ꯆꯦꯟꯒꯗꯕ ꯃꯇꯤꯛ ꯃꯒꯨꯟ ꯑꯃꯠꯇ ꯆꯤꯊꯗꯅ ꯃꯉꯣꯟꯗ ꯆꯞ ꯆꯥꯅ ꯆꯦꯜꯂꯤ ꯃꯍꯩꯒꯤ ꯊꯥꯛꯁꯨ ꯃꯣꯔ ꯗꯦꯟ ꯏꯅꯞ ꯍꯥꯏꯕꯗꯣ ꯑꯣꯏꯔꯦ ꯃꯥꯒꯤ ꯂꯝꯕꯤꯗꯨꯗ ꯑꯌꯦꯠ ꯑꯄꯟ ꯄꯤꯔꯨ ꯂꯥꯛꯎ ꯌꯥꯗꯦꯀꯣ ꯅꯔꯥꯏꯕꯛ ꯊꯝꯕꯥꯜ ꯁꯥꯠꯂꯕꯅꯤꯀꯣ ꯁꯥꯠꯂꯕ ꯑꯅꯤꯁꯨꯕ ꯋꯥꯔꯤ ꯃꯆꯥ ꯃꯥꯟꯅꯕ ꯗꯥꯛꯇꯔ ꯀꯨꯃꯥꯔꯅ ꯃꯥꯒꯤ ꯂꯩꯕꯗ ꯉꯥꯏꯔꯤꯕ BMWꯒꯤ ꯂꯪꯇ꯭ꯔꯤꯠ ꯂꯪꯂꯕ ꯀꯥꯔꯗꯨ ꯌꯥꯝꯅ ꯂꯦꯝꯅ ꯀꯣꯏꯊꯣꯛꯄꯣꯏ ꯀꯔꯤꯕꯣꯏ ꯊꯧꯔꯒ ꯂꯥꯛꯏ ꯂꯝꯕꯤ ꯃꯇꯥꯏꯗ ꯄꯥꯏꯞ ꯐꯨꯝꯅꯕ ꯂꯩꯕꯥꯛ ꯇꯧꯔꯤꯕ ꯁꯨꯕꯣꯜꯅ ꯂꯩꯈꯣꯝ ꯊꯣꯛꯂꯕ ꯂꯩꯄꯥꯛꯇꯨ ꯂꯪꯈꯠꯂꯛꯄꯗ ꯃꯄꯥ ꯆꯥꯅꯔꯨꯗꯨꯅ ꯀꯨꯃꯥꯔꯒꯤ ꯀꯥꯔꯗꯨꯗ ꯊꯣꯝꯂꯨꯏ ꯀꯥꯔꯗꯒꯤ ꯀꯨꯝꯊꯔꯛꯂꯒ ꯆꯕꯥꯛꯅꯅ ꯇꯩꯔꯕ ꯂꯩꯈꯣꯝꯗꯨ ꯌꯦꯡꯂꯒ ꯂꯩꯄꯥꯛ ꯇꯧꯔꯤꯕ ꯑꯍꯜꯗꯨ ꯀꯧꯈꯠꯂꯤ ꯑꯗꯨꯒ ꯊꯕꯛꯄꯨ ꯑꯁꯨꯝ ꯍꯥꯏꯅ ꯁꯨꯕ꯭ꯔꯥ ꯍꯥꯏꯔꯒ ꯃꯃꯥꯏꯗꯨꯗ ꯈꯨꯄꯥꯛꯅ ꯊꯥꯖꯤꯜꯂꯤ ꯁꯨꯕꯣꯜꯅ ꯁꯣꯏꯈ꯭ꯔꯦ ꯏꯕꯨꯡꯉꯣ ꯂꯥꯟꯖꯔꯦ इसिंगने सेंगने चामथोकचरग कईनो मतम मांगी मयामसी सोइखरे हायरगा हेक्ते याब्रो हायरगा खुपांग अमुक्सु नोचिल मनाक्तुदा येंगदुना लेरंबा वांगथोइना चांगसिललक्लगा कईनो अदुमसु सही फना लैसिनना उई अदुक थीना अहलदुदा तौबिरिदुबो अहलसिना सोइखरे लांजरेसु हायरि तैरिसुसु चामथोके हायरिदना कदम दैनो तौरिसिना सिदा नंगी करी नथंग लेरेदना कईगी लेतनी पब्लिक प्लेस ता मीफू हाइबा लेब्रो सिमसु खंजिनबियु अहल सिसु अदोंगुम चप मानना मयुमदा मतु मचाना सेबा तौरिबनी मासु मयुमददी अदोम दौना निंथौनीने निंथौ करीबु खेनबा लेरिबगे धपती अहुम सुबवारी मचा ड्राइविंग लाइसेंस डिस्ट्रिक्ट ट्रांसपोर्ट ऑफिसर DTO राघुमनी अथुब थबक अमगी जिप्सीदा थोगलई क्लास 10 तमलिबा नुपा मचा अमना मागी मोटर बाइक तुना जिप्सी दुगी ओइरोमदा सत हाइगलकपदुदा सोकनरद्रा हाइदुना येटोमदा खंगाई हाइबदा मांगदा लाइबा गारीदुगा थोमजिन्ने DTO अमदी ड्राइवर अनिमक सोकले मोटर बाइक तुसु पाखटपदगी तुसिली खोइसाउनरबा रघुमनीना
ꯀꯔꯝꯕ ꯃꯃꯥ ꯃꯄꯥꯅꯣꯅꯦ ꯃꯆꯥꯁꯦ ꯒꯥꯔꯤ ꯊꯧꯕꯩ ꯆꯍꯤ ꯁꯨꯏ ꯁꯨꯗꯦꯁꯨ ꯈꯪꯗꯦ ꯀꯗꯥꯏꯗꯩꯅꯣ ꯂꯥꯏꯁꯦꯟꯁ ꯑꯃ ꯂꯩꯕ꯭ꯔꯥ ꯈꯣꯠꯄ꯭ꯔꯥ ꯍꯨꯔꯥꯟꯕꯔꯥ ꯇꯧꯔꯒ ꯄꯥꯏꯍꯜꯂꯒ ꯍꯦꯛꯇ ꯊꯥꯗꯣꯔꯛꯏ ꯑꯉꯥꯡꯁꯤ ꯂꯥꯏꯁꯦꯟꯁ ꯌꯥꯎꯕ꯭ꯔꯥ ꯌꯦꯡꯉꯨ ꯖꯤꯞꯁꯤꯒꯤ ꯇꯨꯡꯗ ꯇꯣꯡꯂꯤꯕ ꯔꯕꯤ ꯆꯣꯡꯊꯔꯛꯂꯒ ꯆꯪꯁꯤꯜꯂꯤ ꯗ꯭राꯏꯚꯤꯡ ꯂꯥꯏꯁꯦꯟꯁ ꯍꯪꯕꯗ ꯑꯉꯥꯡꯗꯨꯅ ꯄꯨꯊꯣꯔꯛꯂꯒ ꯄꯤ ꯁꯥꯔ ꯃꯥꯏ ꯗ꯭राꯏꯚꯤꯡ ꯂꯥꯏꯁꯦꯟꯁꯁꯤꯗꯤ ꯁꯥꯔꯅ ꯏꯁꯨ ꯇꯧꯈꯤꯕ ꯑꯣꯏꯔ ꯃꯥꯜꯂꯦꯅꯦ ꯃꯔꯤꯁꯨꯕ ꯋꯥꯔꯤ ꯃꯆꯥ ꯇꯝꯅ ꯂꯥꯏꯅꯤꯡ ꯂꯥꯏꯅꯤꯡꯕ ꯍꯥꯏꯗꯨꯅ ꯅꯤꯡꯅꯔꯤꯕꯁꯤ ꯊꯃꯣꯏꯕꯨ ꯀꯟꯇ꯭ꯔꯣꯜ ꯇꯧꯕ ꯉꯝꯂꯛꯇ꯭ꯔꯕ ꯃꯇꯝꯗꯁꯨ ꯅꯤꯡꯅꯩ ꯍꯥꯏꯕꯒꯤ ꯃꯇꯥꯡꯗ ꯃꯔꯩ ꯑꯣꯏ ꯀꯔꯤ ꯑꯣꯏ ꯃꯂꯪꯕꯒ ꯅꯕꯀꯥꯟꯇꯒ ꯌꯦꯠꯅꯩ ꯃꯂꯪꯕꯅ ꯑꯗꯣꯏꯗꯤ ꯀꯩꯅꯣꯝꯃ ꯍꯥꯏꯒꯦꯅꯦ ꯅꯪꯅꯗꯤ ꯌꯥꯝ ꯊꯦꯡꯅ ꯅꯣꯏ ꯃꯅꯤꯡꯒꯤ ꯂꯩꯔꯛ ꯑꯈꯨꯕꯤꯔꯣꯝꯗ ꯍꯜꯂꯛꯏꯗꯅ ꯃꯗꯨꯗ ꯅꯪ ꯀꯔꯤ ꯐꯥꯎ ꯀꯩꯁꯨ ꯐꯥꯎꯗꯦꯅ ꯀꯩꯁꯨ ꯇꯧꯗꯦꯅ ꯄꯨꯡꯁꯨ ꯕꯥꯔꯣ ꯍꯦꯜꯂꯒ ꯉꯥꯛꯇꯅꯤ ꯍꯧꯖꯤꯛ ꯂꯩꯔꯛ ꯑꯈꯨꯕꯤꯗꯣ ꯅꯨꯃꯤꯗꯥꯡ ꯇꯝꯅꯕꯗꯒꯤ ꯃꯤ ꯆꯠꯄ ꯉꯝꯅꯗ꯭ꯔꯦ ꯍꯥꯏꯔꯁꯤ ꯃꯗꯨꯗ ꯍꯥꯟꯅꯒꯤ ꯃꯇꯝꯗꯨꯗ ꯅꯊꯟꯇ ꯀꯩꯁꯨ ꯇꯧꯗꯅ ꯆꯠꯄ ꯉꯝꯒꯗ꯭ꯔꯅꯦ ꯍꯥꯏ ꯃꯗꯨꯃꯗꯤ ꯈꯪꯗꯦꯍꯦ ꯏꯊꯟꯇꯒ ꯑꯣꯏꯔꯦ ꯏꯁ ꯃꯇꯝꯗꯨꯗꯅꯤ ꯅꯊꯃꯣꯏꯗꯨ ꯀꯟꯇ꯭ꯔꯣꯜ ꯇꯧꯕ ꯉꯝꯂꯛꯑꯣꯏꯗꯧꯔꯤꯕꯗꯨ ꯑꯗꯨꯗꯅꯤ ꯅꯪꯅ ꯅꯤꯡꯖꯕ ꯂꯥꯏꯗꯨꯗ ꯁꯣꯏꯗꯅ ꯍꯥꯏꯖꯔꯛꯀꯅꯤ ꯁꯣꯏꯗꯅ ꯅꯤꯡꯖꯔꯛꯀꯅꯤ ꯃꯉꯥꯁꯨꯕ ꯋꯥꯔꯤ ꯃꯆꯥ ꯃꯥꯏꯕꯤ ꯂꯥꯏꯕꯥꯎ ꯒꯅꯁꯥꯝ ꯆꯍꯤ 94-95 ꯁꯨꯔꯛꯄ ꯑꯗꯨꯋꯥꯏ ꯐꯥꯎꯕꯗꯤ ꯌꯨꯝ ꯄꯥꯟꯕꯒꯤ ꯋꯥꯈꯜ ꯀꯨꯐꯦꯠ ꯀꯥꯐꯦꯠ ꯂꯩꯔꯝꯕꯅꯤ ꯑꯗꯨꯕꯨ ꯆꯍꯤ 60 ꯍꯦꯟꯖꯤꯜꯂꯛꯂꯕꯁꯤꯗꯗꯤ ꯃꯗꯨꯒꯤ ꯃꯃꯤ ꯃꯆꯦꯠ ꯑꯃ ꯐꯥꯎꯕ ꯇꯥꯈꯤꯗ꯭ꯔꯦ ꯅꯥꯏꯇꯣꯝ ꯍꯤꯡꯕ ꯄꯨꯟꯁꯤ ꯃꯍꯤꯡꯒꯤ ꯆꯞ ꯆꯥꯕ ꯃꯍꯥꯎ ꯐꯪꯗꯨꯅ ꯅꯨꯡꯉꯥꯏꯅ ꯄꯨꯟꯁꯤꯒꯤ ꯏꯆꯦꯜꯗ ꯆꯦꯟꯊꯔꯤ ꯑꯗꯨꯕꯨ ꯃꯊꯟꯇꯅꯤꯅ ꯙꯔꯥ ꯃꯨꯠꯄ ꯌꯥꯗꯦ ꯍꯥꯏꯗꯨꯅ ꯃꯆꯟꯅꯨꯄꯤꯁꯤꯡꯅ ꯑꯃꯒ ꯇꯥꯊꯣꯛ ꯇꯥꯁꯤꯟ ꯇꯧꯕ ꯂꯦꯞꯄ ꯂꯩꯇꯦ ꯍꯣꯠꯅꯖꯃꯟꯒꯤ ꯃꯇꯤꯛ ꯍꯟꯗꯛꯇꯤ ꯅꯨꯡꯉꯥꯏꯕ ꯄꯥꯎ ꯇꯥꯒꯗꯧꯔꯦ ꯍꯥꯏꯗꯨꯅ ꯃꯈꯣꯏ ꯃꯁꯦꯟ ꯏꯔꯥꯡ ꯂꯥꯟ ꯅꯣꯡꯃ ꯊꯕꯛ ꯑꯃꯒꯤ ꯃꯆꯟꯅꯨꯄꯤ ꯌꯥꯏꯃꯒꯤ ꯃꯌꯨꯝꯗ ꯆꯠꯂꯤ ꯃꯪꯒꯣꯜꯗ ꯏꯀꯣꯏ ꯀꯣꯏꯁꯤꯜꯂꯒ ꯃꯩꯕꯤ ꯁꯦꯜ ꯍꯨꯟꯗꯨꯅ ꯂꯩꯔꯝꯃꯤ ꯃꯕꯨꯡ ꯂꯥꯛꯄ ꯎꯕꯗ ꯇꯥꯃꯣꯒꯤꯁꯨ ꯁꯦꯟ ꯍꯨꯟꯁꯤ ꯀꯩꯒꯤꯅꯣꯅꯦ ꯈꯪꯅꯤꯡꯕ ꯑꯃ ꯂꯩꯗꯨꯅ ꯍꯣꯏꯅꯦ ꯏꯃꯥ ꯃꯥꯏꯕꯤ ꯇꯥꯃꯣꯒꯤꯁꯨ ꯀꯩꯅꯣ ꯁꯨꯅ ꯂꯩꯕꯥꯎ ꯇꯝꯕꯤꯌꯨꯁꯦ ꯀꯣꯔꯤꯒꯤ ꯁꯦꯜꯌꯦꯛꯇꯨ ꯍꯨꯜꯂꯤ ꯑꯗꯨꯒ ꯘꯅశ్ꯌꯥꯝꯗ ꯌꯦꯡꯂꯒ ꯃꯥꯏꯕꯤꯗꯨꯅ ꯍꯥꯏꯔꯛꯏ ꯅꯪꯗꯤ ꯃꯇꯝ ꯁꯥꯡꯅ ꯄꯣꯠꯂꯨꯝ ꯄꯨꯗꯨꯅ ꯂꯥꯛꯑꯦꯅꯦ ꯑꯗꯣ ꯀꯨꯏꯔꯔꯣꯏ ꯅꯪꯒꯤꯁꯨ ꯃꯇꯝ ꯂꯥꯛꯑꯅꯤ ꯅꯨꯡꯉꯥꯏꯕ ꯄꯥꯎ ꯇꯥꯒꯗꯣꯔꯦ ꯍꯥꯏꯕꯗꯨꯒ ꯃꯄꯥ ꯆꯥꯅꯔꯨꯗꯨꯅ ꯃꯆꯟꯅꯨꯄꯤ ꯅꯨꯡꯉꯥꯏꯕꯅ ꯂꯩꯇꯥꯕ ꯉꯝꯗꯕ ꯃꯈꯩ ꯐ꯭ꯔꯤꯡ ꯆꯣꯡꯂꯒ ꯏꯃꯥ ꯃꯥꯏꯕꯤ ꯃꯈꯥ ꯆꯠꯊꯕꯤꯔꯛꯑꯣ ꯁꯦꯟꯌꯦꯛꯇꯨ ꯂꯧꯈꯠꯂꯒ ꯍꯟꯖꯤꯟ ꯍꯨꯜꯂꯒ ꯑꯋꯥꯕ ꯀꯣꯛꯄ ꯍꯧꯔꯅꯤꯗ ꯀꯨꯏꯔꯔꯣꯏ ꯃꯆꯥꯒꯤ ꯃꯄꯥꯜ ꯆꯥꯕ ꯍꯧꯔꯅꯤ ꯀꯨꯏꯔꯔꯣꯏ ꯃꯆꯥꯒꯤ ꯃꯄꯥꯜ ꯆꯥꯕ ꯍꯧꯔꯅꯤ ꯇꯔꯨꯛꯁꯨꯕ ꯋꯥꯔꯤ ꯃꯆꯥ ꯍꯪꯂꯤ ꯉꯁꯤꯁꯨ ꯍꯪꯂꯤ ꯅꯨꯃꯤꯗꯥꯡ ꯋꯥꯏꯔꯝꯅꯤ ꯂꯥꯜꯍꯧꯕ ꯅꯍꯥꯔꯣꯜ ꯈꯔ ꯄꯨꯂꯤꯁ ꯇꯤꯝ ꯑꯃꯅ ꯇꯥꯟꯅꯔꯛꯏ ꯑꯀꯣꯟꯕꯗ ꯅꯣꯡꯃꯩ ꯀꯥꯞꯅꯕ ꯍꯧꯔꯛꯏ ꯅꯍꯥꯔꯣꯜ ꯈꯔ ꯑꯁꯣꯛꯄ ꯌꯥꯎꯔꯦ ꯃꯈꯣꯏ ꯌꯨꯝꯂꯣꯝꯗ ꯃꯆꯣꯏ ꯆꯦꯟꯁꯤꯟꯅꯩ ꯑꯁꯣꯛꯄ ꯑꯃꯗꯤ ꯗꯥꯛꯇꯔ ꯊꯝꯕꯧꯒꯤ ꯌꯨꯝꯗ ꯆꯦꯟꯁꯤꯜꯂꯛꯇꯨꯅ ꯐꯥꯔꯁ ꯑꯦꯗ ꯄꯤꯍꯜꯂꯤ ꯗꯥꯛꯇꯔꯅ ꯃꯆꯥꯅꯨꯄꯥꯗ ꯒꯥꯔꯤ ꯁꯣ ꯄꯤꯔꯒ ꯅꯪ ꯗꯗꯥꯁꯦ ꯈꯔ ꯊꯨꯅ ꯑꯊꯥꯞꯄꯗ ꯄꯨꯊꯣꯛꯈꯣ ꯄꯨꯂꯤꯁꯁꯤꯡꯅ ꯈꯣꯡꯒꯨꯜ ꯂꯤꯔꯛꯄꯗ ꯗꯥꯛꯇꯔ ꯊꯝꯕꯧꯒꯤ ꯌꯨꯝꯗ ꯆꯪꯂꯛꯏ ꯗꯥꯛꯇꯔ ꯁꯣꯝꯗ ꯅꯍꯥꯔꯣꯜꯒ ꯆꯪꯂꯛꯄ꯭ꯔꯥ ꯍꯦꯛ ꯍꯥꯏꯕꯒ ꯂꯩꯃꯥꯏꯗ ꯇꯥꯔꯤꯕ ꯏ ꯃꯇꯠꯇꯨ ꯎꯕꯗ ꯃꯁꯤ ꯃꯣꯏꯒꯤ ꯏ ꯑꯣꯏꯒꯅꯤ ꯍꯥꯏꯔꯒ ꯐꯛꯂꯥꯡꯗ ꯌꯦꯡꯈꯠꯂꯒ CCTVꯒꯤ ꯃꯣꯅꯤꯇꯔꯗ ꯑꯃꯨꯛꯇ ꯌꯦꯡꯃꯤꯟꯅꯁꯤ ꯍꯣꯏ ꯑꯁꯣꯛꯄꯗꯨ ꯐꯥꯔꯁ ꯑꯦꯗ ꯄꯤꯈ꯭ꯔꯦ ꯑꯗꯨꯕꯨ ꯃꯐꯝꯁꯤ ꯊꯥꯗꯣꯛꯑꯒ ꯆꯠꯈ꯭ꯔꯦ ꯑꯗꯣ ꯋꯥꯔꯧ ꯌꯥꯗꯦ ꯅꯍꯥꯔꯣꯜꯒꯤ ꯃꯇꯦꯡ ꯄꯥꯡꯕꯤꯔꯨꯔꯕꯅꯤꯅ ꯑꯩꯈꯣꯏꯒ ꯆꯠꯃꯤꯟꯅꯈꯤꯕ ꯇꯥꯔꯦ ꯀꯩꯅꯣ ꯁꯤꯗꯤ ꯃꯇꯦꯡ ꯄꯥꯡꯕ ꯅꯠꯇꯦꯅ ꯗꯥꯛꯇꯔ ꯑꯃ ꯑꯣꯏꯕꯒꯤ ꯇꯧꯐꯝ ꯊꯣꯛꯄ ꯗ꯭ꯌꯨꯇꯤꯅꯤꯅ ꯍꯣꯏꯅꯦ ꯗ꯭ꯌꯨꯇꯤ ꯅꯠꯇꯦ ꯍꯥꯏꯗꯣ ꯌꯧꯔꯒ ꯂꯣꯏ ꯈꯪꯉꯅꯤ ꯗꯥꯛꯇꯔꯒꯤ ꯅꯨꯄꯤ ꯊꯣꯛꯂꯛꯏ ꯑꯗꯨꯒ ꯃꯥꯕꯨ ꯄꯨꯕ ꯌꯥꯔꯣꯏ ꯑꯁꯣꯛꯄꯕꯨ ꯂꯥꯌꯦꯡꯕꯗ ꯗꯥꯛꯇꯔꯗꯗꯤ ꯌꯦꯛꯅꯕ ꯍꯥꯏꯕ ꯂꯩꯇꯦ ꯑꯗꯨꯗꯤ ꯅꯍꯥꯔꯣꯜꯗ ꯗꯥꯛꯇꯔꯒꯤ ꯇꯧꯐꯝ ꯊꯣꯛꯄ ꯗ꯭ꯌꯨꯇꯤ ꯇꯧꯕꯗ ꯐꯥꯕ ꯇꯥꯔꯕꯗꯤ ꯄꯨꯂꯤꯁ ꯅꯈꯣꯏꯅ ꯅꯍꯥꯔꯣꯜ ꯐꯥꯗꯨꯅ ꯗ꯭ꯌꯨꯇꯤ ꯇꯧꯕꯒꯤꯗꯃꯛ ꯅꯈꯣꯏꯁꯨ ꯐꯥꯔꯣꯏꯗꯕꯒꯤ ꯃꯔꯝ ꯂꯩꯇꯦ
Taret Suba Wari Macha Hutphe Manmuhini Masunupi Ngakta Ahum Suzilak Padudadi Wakal Laitapam Khangdi Masanupa Haira Matantani Pakatche Mamona Masawai Sangdaba Kwidingi Tana Bayaba Akang Ahiga Tana Duna Lakibani Nauna Mu Masawai Sangdaba Sida Kanaga Tana Runi Khanbada Wakal Thokti Thainagi Mamanabi Amana Yamna Thazana Hairak Padagi Namboldagi Dabali Maibiga Tana Bachani Handakti Soirori Kalubara Nungaiba Mapan Thoglai Maibiduda Sel Thadabada Pamuba Lairakti Masunupi Amamuk Pangzare Manmuhini Magi Mihun Arangbidu Prang Kangaktuna Masamana Ama Ani Hauribadu Poiruni Haiduna Dabali Maibigi da Chatli Magi Mataudu Ubada Dabalina Amukta Ngaibiko Amukta Taptabiko Warido Ne Tana Amukta Sanakisi Kari Ne Tabahaidi Ha Natine Angang Dubu Kari Numitki Karamba Pungpamda Unabano Haida Yadadana Hairi Dabalina Simitu Langlaga Adubu Pungpam Khara Sontaduna Nupa Oina Poklam Laba Soidre Mamadi Satkiba Akon Bagi Wahisina Manmuhini Maithong Makalam na Halaki Nipal Suba Wari Macha Ahing Ama Birendragi Makura Pamsenaduna Lairakpadu Yararoi Haiduna Mapangi Taurang Pumloi Loirubadagi Khara Handoklaktuna Mayam Sor Khara Hondokne Nongmanini Lairaga Kitang Pagalakpaduda Satkadawa Thabak Inkhang Chatne Birendrasu Zwar Sanarak Tabakuire Ngahak Pamluge Haiduna Thangnaba Laikai Zwar Sanapamda Numidang Oiram Thoki Pung Yenglubada Taramatoi Helambaduda Is Pungsi Ayauramena Yumdasu Pamsenaba Anaba Akanba Malehori Lushilasi Makoi Laikai Lambi Yausilatuna Haijili Tenglak Padudadi Laikai Tamnapam Sing Matang Ning Singlei Wakalnara Pamsenariba Makora Laibaduda Ahing Atengbada Yumda Tamnabaka Tusu Sum Ning Singlak Paduda Makong launa Thangi Sanglaba Lambidu Punghang Hangbaduda Haina Daba Pau Laptakna Mami Sami Mi Ama Ubagum Taubaduda Wakal Kitang Pate Thangnaba Mikupta Mi Nalamdrabadi Haiduna Hekhalubada Masado Swai Lau Zattabadi Yadabanina Kina Midugi Manak Yoshile Birendra Haina Hairakpada Konjel Duda Oire Kokchaubi Punka Kibaduna Masamana Zap Yunkali Wakal Mangi Tawi Kangning Duna Yengdadi Yenglage Haiduna Hairap Yengli Chumammi Pamsenariba Makuradu Nokpet Tauraga Ateng Bada Pamsat Kanune Hairaga Sat Laitoklaga Mamang Taraga Sekli Chatki Mapal Suba Wari Macha Mapangi Kuyom Sairengi Lamda Pida Ama Kaliba Kedagi Ayuk Anganbagi Mathaudi Phata Haudi Mayom Sing Nambul Turelda Langthabana Oi Mapachana Ruduna Indrajitna Langthaba Lakpaga Ayama Matamda Hek Thengne No Phadoksu Ngak Wari Watai Taune Numitu Kharangan Khatna Langthanaba Kheda Thogle Mapa Chana Ruduna Indrajitchu Numitu Kharangan Khatna Thadanaba Torban Yoksilei Indrajitna Munna Yenglaga Bai Kheda Natro Mane Kaino Mai Mitka Luina Khumjin Biriduna O Ngarang Si Nambul Turel Kannabagi Thauramda Nambul Turel Lunana Thambagi Sairengama Thiruye Tara Suba Wari Macha Drama Duna Aibu Thabakta Chilau Thidabada Yumpham Oiba Matam Sigyamna Chushinnaraba Drama Ama Yengminnaruraga Marjit Amadi Jila Thoglai Marjit Hagola Iba Angang Singsina Yengbada Yam Kanaragadaba Dramani Ashengbani Moina Drama Sibu Yengadi Wakal Soidana Kantagani Hawonba Amadi Porakpa Ngamgani Haina Sukali Aduni ni Karedi Kuire Drama Ama Yewini Eme Amana Riksho Thawi Thabakta Chilau Thiraktabaduda Aidi Kayada Penjarure Aduga Riksho Duda Nang Lerambagi Aina Asuk Ikaiba Nang Lebani Ko Hairaga Riksho Duda Makong Pakna Kaushin Baywan Kaino Maidudi
ꯃꯇꯝꯗꯨꯗ ꯑꯩꯒꯤ ꯊꯃꯣꯏꯅ ꯍꯥꯏꯈꯤ ꯀꯥꯎꯕꯒꯤ ꯃꯍꯨꯠꯇ ꯃꯔꯥꯏꯕꯛ ꯀꯇꯧꯅꯤꯅꯦ ꯔꯤꯛꯁꯣꯗꯨ ꯂꯩꯔꯝꯗ꯭ꯔꯕꯗꯤ ꯃꯊꯤꯕꯣꯡꯗꯨ ꯀꯅꯥꯅ ꯊꯥꯛꯄꯤꯅꯤ ꯇꯔꯥꯃꯥꯊꯣꯏ ꯁꯨꯕ ꯋꯥꯔꯤ ꯃꯆꯥ ꯑꯁꯤꯅꯤ ꯄꯨꯟꯁꯤ ꯃꯈꯣꯏꯒꯤ ꯃꯆꯥ ꯅꯥꯕ ꯌꯥꯎꯁꯤꯜꯂꯛꯄꯗꯒꯤ ꯑꯍꯦꯟꯕ ꯁꯦꯜ ꯃꯊꯧ ꯇꯥꯔꯛꯇꯨꯅ ꯃꯝꯂꯤꯉꯩꯗꯒꯤ ꯀꯩꯊꯦꯜ ꯊꯣꯛꯂꯛꯂꯒ ꯌꯣꯟꯕ ꯌꯥꯕ ꯃꯅꯥ ꯃꯁꯤꯡ ꯌꯣꯜꯂꯨꯔꯒ ꯑꯌꯨꯛꯀꯤ ꯄꯨꯡ 4 ꯇꯥꯔꯛꯄꯗ ꯍꯟꯖꯤꯜꯂꯛꯏ ꯃꯁꯥꯒꯤ ꯐꯤꯚꯝ ꯈꯪꯁꯣꯛ ꯁꯣꯛꯆꯤꯜꯂꯛꯄꯗꯨꯗ ꯑꯔꯩꯕ ꯁꯦꯜ ꯈꯔꯗꯨ ꯄꯥꯏꯁꯤꯜꯂꯒ ꯂꯥꯌꯦꯡꯂꯨꯅꯕ ꯃꯆꯥꯒ ꯊꯣꯛꯃꯤꯟꯅꯔꯛꯏ ꯂꯥꯏꯔꯦꯝꯕꯤ ꯃꯄꯥꯗ ꯀꯥꯔꯗꯨ ꯈꯥꯝꯂꯒ ꯕꯣꯌꯥꯏꯅ ꯅꯦꯅꯦ ꯀꯗꯥꯏꯗꯅꯣ ꯅꯅꯥꯎꯒꯤ ꯃꯁꯥꯁꯦ ꯑꯃꯨꯛꯇ ꯌꯦꯡꯊꯣꯛꯄꯤꯔꯨꯒꯦ ꯁꯤꯗ ꯀꯥꯕꯤꯔꯛꯑꯣ ꯑꯩ ꯊꯤꯟꯖꯔꯝꯃꯒꯦ ꯍꯥꯏꯔꯒ ꯀꯥꯔꯒꯤ ꯊꯣꯡꯗꯨ ꯍꯥꯡꯗꯣꯛꯏ ꯑꯗꯣ ꯗꯥꯛꯇꯔ ꯀꯅꯥꯗꯅꯣ ꯒꯚꯔꯟꯃꯦꯟꯠꯒꯤ ꯍꯣꯁꯄꯤꯇꯥꯜ ꯑꯃꯗ ꯍꯦꯛꯇ ꯊꯤꯟꯕꯤꯔꯝꯃꯣ ꯒꯥꯔꯤ ꯊꯧꯅ ꯊꯧꯅ ꯗꯥꯛꯇꯔ ꯅꯤꯁꯤꯀꯥꯟꯇꯗꯣ ꯌꯥꯝ ꯐꯕꯅꯤ ꯃꯉꯣꯟꯗ ꯐꯔꯣꯏꯗ꯭ꯔꯥ ꯅꯣꯏ ꯁꯨꯄꯔꯀ ꯍꯥꯏꯗꯨꯔꯥ ꯍꯥꯏꯔꯒ ꯉꯥꯏꯍꯥꯛ ꯇꯨꯃꯤꯟꯅ ꯁꯨꯠ ꯂꯩꯔꯨꯔꯒ ꯆꯦꯟꯊꯔꯛꯂꯤꯕ ꯃꯄꯤ ꯏꯔꯥꯗꯨ ꯇꯩꯊꯣꯛꯂꯗꯨꯅ ꯃꯄꯨꯛꯅꯤꯡ ꯅꯨꯡꯁꯤꯅ ꯌꯥꯝꯅ ꯅꯨꯍꯤꯛꯅꯕ ꯈꯣꯟꯖꯦꯜ ꯅꯪ ꯅꯦꯅꯦꯁꯨ ꯈꯪꯉꯤꯅꯤ ꯃꯤꯅꯤꯁꯇꯔꯒꯤ ꯃꯆꯥ ꯅꯥꯔꯛꯄꯗ ꯈ꯭ꯋꯥꯏꯗꯒꯤ ꯐꯕ ꯗꯥꯛꯇꯔꯒꯤ ꯃꯅꯥꯛ ꯆꯠꯇꯨꯅ ꯂꯥꯌꯦꯡꯕ ꯑꯗꯨꯕꯨ ꯑꯩꯈꯣꯏꯗꯁꯨ ꯑꯗꯨꯃꯛ ꯆꯞ ꯆꯥꯅ ꯐꯥꯎꯔꯤꯕꯅꯤ ꯑꯗꯨꯕꯨ ꯄꯨꯟꯁꯤ ꯃꯍꯤꯡ ꯑꯁꯤꯅ ꯑꯐꯥꯎꯕ ꯗꯥꯛꯇꯔꯒꯤ ꯃꯅꯥꯛ ꯅꯛꯂꯨꯕ ꯉꯝꯕ ꯅꯠꯇꯦ ꯍꯣꯁꯄꯤꯇꯥꯜꯗ ꯌꯦꯡꯉꯨꯗꯧꯔꯤꯕꯁꯤꯁꯨ ꯃꯆꯥ ꯃꯁꯨꯗꯅꯤ ꯃꯊꯛꯀꯤ ꯗꯥꯛꯇꯔꯅ ꯀ ꯌꯦꯡꯕꯤꯗꯧ ꯅꯠꯇꯦꯗ ꯅꯣꯏ ꯀꯔꯤ ꯁꯨꯄꯔ ꯁ꯭ꯄꯤꯁꯤꯌꯦꯂꯤꯁꯠ ꯀꯥꯏꯗꯨꯗꯤ ꯑꯆꯧ ꯑꯁꯥꯡ ꯑꯉꯝ ꯑꯊꯧ ꯁꯦꯟꯖꯥꯎ ꯄꯥꯏꯕ ꯑꯩꯈꯣꯏ ꯈꯛꯀꯤ ꯗꯥꯛꯇꯔꯅꯤꯗ ꯑꯩꯈꯣꯏꯒꯤ ꯄꯨꯟꯁꯤꯗꯤ ꯑꯁꯨꯝ ꯍꯥꯏꯅ ꯑꯗꯨꯝ ꯂꯣꯏꯁꯤꯟꯈꯤꯕ ꯊꯥꯕꯅꯤ ꯒꯥꯔꯤ ꯃꯅꯨꯡꯗꯨ ꯄꯨꯝꯆꯤꯛ ꯆꯤꯛꯏ ꯕꯣꯌꯥꯏ ꯁꯣꯔ ꯁꯥꯡꯅ ꯍꯣꯟꯗꯣꯛꯂꯒ ꯖꯦꯅꯤꯝꯁ ꯂꯣꯝꯗ ꯊꯧꯈꯤ 12 ꯁꯨꯕ ꯋꯥꯔꯤ ꯃꯆꯥ ꯁꯔꯤꯛ ꯃꯈꯣꯜ ꯀꯨꯂꯃꯅꯤ ꯌꯥꯎꯗꯕ ꯌꯥꯗꯕ ꯃꯪꯒꯨꯝꯕ ꯑꯃ ꯊꯪꯅꯕ ꯈꯨꯜꯗ ꯌꯥꯎꯔꯨꯏ ꯅꯨꯃꯤꯗꯥꯡ ꯄꯨꯡ 12:30 ꯇꯥꯁꯤꯜꯂꯛꯄꯗꯨꯗ ꯀꯨꯂꯃꯅꯤ ꯀꯤꯒꯜꯂꯤ ꯈꯪꯕꯅꯤना इमुंदुगी मी अमना थिनगे हाइबदा इकाइबोय करीबोय यारनिदा हाइदुना मथंदा हल्लई अकीबा म हेक निंगसिंगलुबदा हौनरगा मरी मरी लाई हाइबदुनी लमांगदा मथंदा लाकपदुदा थांदोकपा यारुबदा उखिबा माइथोंगी सक्तम मिटमांगदा संगसंग सोंगथोगलकपकुम तौरकपदा पुथोकपगी पुंखोल जाल मखोलदु ताबोय लाकपोय तौरे स्वाय स्वाय लावी सोर सांगना सांगना होनथै थिनबिगे हाइबदु थिलंजरम लबदी खन्ना मखोंग लाउना लाउना काली मपा मपा हाइबदुनी कदोमदगिनो नोंग नुंसित तौरमदागी खाकपा लाउबा हेंगलै अमु अमु खागलकपदा पुंगान पुंगान गानबदुदु ओइरे खंगबोय लाकपोय कीबना खंगचेन खंगचेन चेली पुंचिक चिकलबा मतमदुदा वखलनरा यामना तामना सरिक मखोल अमा खंगता तारे सरिक मखोलदु खरे खरे नक्सिलकुम तौरई मखोय खुलगी हाइजिनभमगी थोंखादगी अंगांग कप्पगी मखोलसु तारई अंगांग कप्पगी मखोलना तोखरबदा सरिककी मखोल मयेक सेंबा असुम असुम हेंगलै कीरंबा पुंबा लाथोखरे ओइरकलिबा सरिक मखोलदुदा करी तौगदबनो खनबदा वखल मांगे मांगे तौना मखोंग थांगी खंगदबा मखै लाकपदुदा मखोय खुलगी हाइनबी मपादु यौसिलकपदुदा मिहुल खंकाप कापखलै मिकुपतु मक्ददा सरिक मखोलदु खंगौ हौगतलमलगा हाइनबी खोंबालोमदगी मागी मांगदा फल चोंगछिलै कुलमनी लवाई लुटोन सेट काय मसमना चप चप युंगी मदुदा माना लाउबा खुलाउदुदी ngसाइदगी नोंखाक खोंगलिबसिंगदु कैसु लेखिद्रे माना लाउबदुदा खंगपेट खंगबा मखै चोंगथोरकलिबा सरिक थांबा हुइदु पाखतना होतुना चेनखि तराहुमदोय सुबा वरी मचा वारे एजुकेटिव इंजीनियर खोगेन की युमदा नुमिदांग भोम लंगसिलमी नोंगालगा लैकाईगी मैरा पाइबी प्रेसिडेंट लंडोनीना लुचिंगलगा खोगेन की युमदा मयाम लाई खोगेनना मयाम यौबिरे खोइरमजरी अदो वकत मिफमदो खरंगना फमनबा होनसिको कैदबई वकत मिफमनो एखोइना लाक्सरिसे मदुगी मरी लैनजदे खोगेन हाइफम तौफम खंगदबा मखै इ आक तौदुना ले सिनिदा भोम लंगसिलमीसे खंगौदना
ꯌꯨꯝ ꯃꯊꯣꯟ ꯃꯊꯣꯟ ꯋꯥꯡꯈꯠꯂꯛꯄ ꯁꯦꯜ ꯈꯪꯄꯥꯏ ꯄꯥꯏꯈꯠꯂꯛꯄ ꯉꯣꯍꯣꯏꯒꯨꯝꯕꯗꯅꯤꯗꯣ ꯅꯣꯡꯃꯒꯤ ꯆꯔꯥ ꯇꯥꯟꯖꯔꯤꯕ ꯑꯩꯈꯣꯏꯒꯨꯝꯕꯗꯗꯤ ꯅꯠꯇ꯭ꯔꯤꯗꯣ ꯋꯥꯁꯤ ꯑꯃꯔꯣꯝꯗ ꯆꯠꯈꯤꯒꯗꯧꯔꯦ ꯆꯠꯇꯦ ꯂꯪꯁꯤꯟꯕꯤꯔꯝꯃꯤꯕꯁꯤꯡꯗꯨꯒ ꯏꯕꯨꯡꯉꯣꯒ ꯁꯣꯏꯗꯅ ꯈꯪꯅꯕꯤꯔꯝꯒꯅꯤ ꯃꯣꯏꯒ ꯀꯩꯅꯣ ꯌꯥꯅꯕ ꯍꯣꯠꯅꯕꯤꯌꯨ ꯀꯩꯅꯣ ꯂꯩꯀꯥꯏꯒꯤ ꯏꯃꯥꯏꯕꯦꯜ ꯉꯥꯛꯇꯅꯤ ꯑꯩꯕꯨ ꯑꯗꯨꯛ ꯂꯥꯟꯅ ꯂꯧꯕꯤꯔꯤꯕꯁꯤꯕꯨ ꯂꯧꯗꯦꯗ ꯏꯕꯨꯡꯉꯣꯒꯤ ꯅꯨꯡꯉꯥꯏꯕꯗ ꯂꯩꯀꯥꯏꯒꯤ ꯃꯤꯗ ꯑꯁꯣꯛ ꯑꯄꯟ ꯃꯤꯁꯤ ꯃꯤꯅꯥ ꯅꯪꯍꯟꯕꯤꯅꯨ ꯍꯥꯏꯖꯕꯅꯤꯗ ꯃꯇꯨꯡꯗ ꯏꯕꯨꯡꯉꯣꯗ ꯚꯣꯝ ꯑꯃꯨꯛ ꯊꯝꯃꯝꯃꯕ ꯂꯪꯁꯤꯜꯂꯝꯃꯕꯗꯤ ꯐꯠꯇꯦ ꯍꯥꯏꯅꯨ ꯂꯧꯈꯤꯕ ꯋꯥꯔꯦꯞꯀꯤ ꯃꯇꯨꯡ ꯏꯟꯅ ꯏꯕꯨꯡꯉꯣꯕꯨ ꯕꯣꯏꯀꯣꯠ ꯇꯧꯕꯒ ꯂꯣꯏꯅꯅ ꯂꯩꯀꯥꯏꯗꯒꯤ ꯇꯥꯟꯊꯣꯛꯄ ꯇꯥꯕꯅꯤ ꯇꯔꯥꯃꯔꯤ ꯁꯨꯕ ꯋꯥꯔꯤ ꯃꯆꯥ ꯃꯇꯝꯒꯤ ꯏꯪꯈꯣꯜ ꯊꯕꯛ ꯑꯃ ꯆꯠꯂꯨꯕꯗꯒꯤ ꯍꯜꯂꯛꯄꯗ ꯄꯪꯊꯦꯡꯁꯨ ꯊꯦꯡꯗ꯭ꯔꯤ ꯇꯧꯕꯨꯜꯗ ꯂꯩꯕ ꯃꯃꯥꯟꯅꯕ ꯄꯨꯅꯤꯟꯀꯥꯟꯇꯒꯤꯗ ꯆꯠꯂꯨꯁꯤ ꯍꯥꯏꯗꯨꯅ ꯃꯨꯙꯨꯃꯪꯒꯣꯜ ꯃꯄꯥ ꯃꯆꯥ ꯆꯪꯂꯛꯏ ꯃꯌꯨꯝꯗ ꯂꯩꯔꯝꯗꯦ ꯃꯥꯒꯤ ꯅꯨꯄꯤꯅ ꯃꯃꯥꯡꯒꯤ ꯏꯪꯈꯣꯜꯗ ꯄꯨꯁꯤꯜꯂꯤ ꯄꯨꯅꯤꯟꯀꯥꯟꯇꯅ ꯀꯗꯣꯝꯗꯒꯤꯅꯣ ꯌꯥꯝ ꯊꯥꯖꯗꯦ ꯃꯣꯏꯔꯥꯡꯗ ꯊꯕꯛ ꯑꯃ ꯆꯠꯂꯨꯕ ꯎꯅꯗꯕꯁꯨ ꯀꯨꯏꯔꯦ ꯍꯥꯏꯗꯨꯅ ꯑꯩꯁꯨꯅꯤ ꯅꯣꯏꯗ ꯑꯃꯨꯛꯇ ꯆꯪꯉꯛꯀꯦ ꯇꯧꯕꯁꯦ ꯀꯩꯊꯦꯜꯒꯤ ꯊꯕꯛꯁꯤ ꯂꯣꯏꯁꯤꯜꯂꯛꯄꯗ ꯍꯦꯛꯇ ꯊꯦꯡꯗꯣꯛꯈꯤꯕ ꯅꯪꯒꯤ ꯀꯣꯕꯤ ꯂꯩꯁꯤꯗꯤ ꯂꯣꯏꯔꯦꯍꯦ ꯐꯖꯕꯅ ꯐꯩꯗꯣꯝꯅ ꯐꯩꯗꯣꯝ ꯌꯥꯝꯃꯤꯕ ꯁꯤꯗꯤ ꯃꯑꯣꯡ ꯑꯃꯅꯤꯍꯦ ꯌꯨꯝꯗ ꯆꯥ ꯅꯨꯡ ꯇꯧꯔꯨꯁꯤ ꯍꯥꯏꯗꯨꯅ ꯆꯪꯃꯤꯟꯅꯔꯛꯏ ꯋꯥꯔꯤ ꯋꯥꯇꯥꯏ ꯇꯧꯅ ꯃꯨꯙꯨꯃꯪꯒꯣꯜꯅ ꯒꯥꯔꯤ ꯌꯦꯡꯂꯛꯄꯗ ꯄꯨꯅꯤꯟꯀꯥꯟꯇꯅ ꯉꯥꯏꯈꯣ ꯍꯥꯏꯔꯒ ꯃꯥꯒꯤ ꯅꯨꯄꯤ ꯀꯧꯊꯣꯛꯏ ꯑꯩꯈꯣꯏ ꯃꯔꯨꯞꯀꯤ ꯍꯥꯞꯅꯕ ꯀꯣꯕꯤ ꯂꯩ ꯈꯔ ꯂꯦꯜꯂꯨꯆꯣ ꯇꯨꯃꯨꯛ ꯄꯣꯛꯊꯣꯛꯂꯒ ꯃꯃꯥꯡ ꯏꯪꯈꯣꯜꯗ ꯆꯠꯀꯦ ꯇꯧꯕꯗꯨꯗ ꯅꯠꯇꯦꯅꯦ ꯃꯅꯤꯡ ꯏꯪꯈꯣꯜꯗꯒꯤ ꯂꯦꯜꯂꯨꯆꯣꯅꯦ ꯃꯣꯏ ꯏꯝꯐꯥꯜꯗꯗꯤ ꯍꯥꯔ ꯌꯥꯎꯗꯕ ꯀꯣꯕꯤ ꯀꯩꯁꯨ ꯐꯪꯉꯝꯃꯣ ꯑꯩꯒꯤ ꯍꯥꯔ ꯌꯥꯎꯗꯕ ꯀꯣꯕꯤꯁꯤ ꯃꯍꯥꯎ ꯌꯦꯡꯍꯟꯅꯤꯡꯗꯨꯅ ꯇꯧꯕꯅꯤꯗ ꯆꯣ ꯃꯅꯤꯡ ꯏꯪꯈꯣꯜꯗꯒꯤ ꯂꯦꯜꯂꯨꯆꯣ 15ꯁꯨꯕ ꯋꯥꯔꯤ ꯃꯆꯥ ꯚꯨꯠ ꯐꯣꯇꯣ ꯅꯝꯕ ꯈꯨꯜ ꯑꯅꯤꯗꯨ ꯑꯁꯨꯛꯄ ꯃꯣꯟꯁꯣꯡ ꯑꯃꯅ ꯁꯝꯅꯍꯜꯂꯤ ꯊꯪꯅꯕ ꯈꯨꯜꯗ ꯂꯨꯍꯣꯡꯕꯒꯤ ꯐꯣꯇꯣ ꯀꯥꯞꯂꯨꯔꯒ ꯕꯣꯒꯦꯟꯗ꯭ꯔꯣ ꯃꯈꯣꯡꯅ ꯆꯦꯜꯂꯤ ꯍꯜꯂꯛꯏ ꯍꯟꯗꯛ ꯃꯣꯡꯁꯣꯡꯗ ꯚꯨꯠ ꯊꯣꯛꯏ ꯇꯝꯅꯩ ꯍꯥꯏꯕꯒꯤ ꯃꯊꯛꯇ ꯅꯨꯃꯤꯗꯥꯡ ꯋꯥꯏꯔꯝꯒꯤ ꯇꯥꯂꯛꯀ ꯑꯣꯏꯁꯤꯜꯂꯦ ꯀꯤꯒꯟꯕꯗ ꯃꯄꯥ ꯂꯩꯇꯕꯒ ꯑꯣꯏꯁꯤꯜꯂꯦ ꯃꯣꯡꯁꯣꯡꯗꯨ ꯐꯥꯎꯔꯒ ꯆꯠꯀꯅꯤ ꯈꯜꯂꯨꯕꯗ ꯕꯣꯒꯦꯟꯗ꯭ꯔꯣ ꯈꯧꯇꯛ ꯆꯥꯏ ꯈꯣꯡꯕꯨ ꯑꯣꯏꯅꯕ ꯀꯣꯌꯦꯡ ꯌꯦꯡꯕꯗ ꯀꯅꯥꯁꯨ ꯎꯗꯦ ꯃꯁꯥ ꯂꯨꯝꯁꯤꯜꯂꯛꯄ ꯍꯦꯟꯖꯤꯜꯂꯛꯄꯗꯒꯤ ꯀꯤꯅ ꯃꯣꯡꯁꯣꯡꯗꯨ ꯂꯥꯟꯁꯤꯟꯕ ꯍꯧꯔꯛꯏ ꯅꯥꯀꯟꯒꯤ ꯑꯁꯨꯛꯄꯗ ꯁꯣꯔ ꯂꯥꯎꯕ ꯀꯜꯂꯕ ꯑꯍꯧꯕ ꯁꯞꯇꯅꯤ ꯕꯣꯒꯦꯟꯗ꯭ꯔꯣ ꯃꯤꯍꯨꯟ ꯊꯥꯍꯨꯟ ꯆꯦꯟꯈꯠꯅ ꯐꯣꯇꯣꯗꯗꯤ ꯂꯧꯔꯒꯦ ꯈꯟꯅ ꯀꯥꯞꯈꯤ ꯊꯪꯅꯕ ꯃꯤꯀꯨꯞꯇ ꯋꯥꯟꯊꯗꯨꯅ ꯂꯩꯃꯥꯏꯗ ꯄꯇꯥꯛ ꯇꯥꯈꯤ ꯂꯝꯕꯤꯗ ꯂꯥꯛꯄ ꯑꯃꯅ ꯍꯩꯃꯥ ꯕꯣꯒꯦꯟꯗ꯭ꯔꯣꯅꯤꯅꯦ ꯑꯣꯛꯅꯔ ꯃꯥꯜꯂꯦꯅꯦ ꯍꯥꯏꯔꯒ ꯃꯌꯨꯝꯗ ꯄꯨꯁꯤꯟꯗꯨꯅ ꯂꯩꯀꯟꯅꯕꯗꯒꯤ ꯅꯣꯔꯃꯦꯜꯗ ꯂꯥꯛꯈꯤ ꯅꯣꯡꯉꯥꯜꯂꯒ ꯈꯧꯔꯥꯡꯅ ꯑꯀꯣꯟꯕ ꯐꯣꯇꯣꯗꯨꯒꯤ ꯈꯜꯂꯒ ꯈꯨꯗꯛꯇ ꯄ꯭ꯔꯤꯟꯠ ꯇꯧꯊꯣꯛꯂꯨꯔꯦ ꯂꯨꯍꯣꯡꯕꯒꯤ ꯐꯣꯇꯣ ꯃꯊꯪꯒꯤ ꯇꯨꯡꯗ ꯅꯨꯃꯤꯠ 4-5 ꯊꯤꯕ ꯈꯪꯗꯅ ꯂꯥꯛꯄ ꯊꯪꯅꯕ ꯈꯨꯜꯗꯨꯒꯤ ꯃꯥꯡꯈꯤꯕ ꯁꯟꯗꯨꯒꯤ ꯐꯣꯇꯣ ꯌꯥꯎꯔꯤ ꯈ꯭ꯋꯥꯏ ꯄꯨꯝꯅꯃꯛꯄꯨ ꯑꯃꯨꯛꯀ ꯍꯟꯅ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯕꯒꯤꯗꯃꯛ ꯏꯀꯥꯏ ꯈꯨꯝꯅꯕ ꯎꯠꯆꯔꯤ ꯑꯊꯨꯕ ꯃꯇꯝꯗ ꯑꯅꯧꯕ ꯋꯥꯔꯤ ꯑꯃꯨꯛ ꯄꯨꯗꯨꯅ ꯂꯥꯛꯆꯒꯦ ꯉꯁꯤꯒꯤ ꯑꯣꯏꯅꯗꯤ ꯃꯌꯥꯝꯗꯒꯤ ꯀꯥꯏꯅꯕꯒꯤ ꯌꯥꯊꯪ ꯅꯤꯖꯔꯤ ꯄꯤꯅꯕꯤꯔꯁꯤ